ꯑꯍꯥꯟꯕ ꯁꯪꯒꯣꯏꯗ꯫ ꯈꯔ ꯃꯆꯥꯅꯨꯄꯤ ꯑꯣꯏꯍꯧꯕꯗꯣ ꯅꯨꯡꯉꯥꯏꯇ꯭ꯔꯦ꯫ ꯀꯛꯀꯅꯨꯅꯦꯅꯦ꯫ ꯃꯌꯥꯝ, ꯉꯁꯤꯒꯤ ꯚꯤꯗꯤꯑꯣꯁꯤꯅ ꯀꯩ ꯑꯣꯏꯗꯣꯏꯅꯣ ꯍꯥꯏꯕꯗꯨꯒ, ꯑꯩꯈꯣꯏꯅ ꯃꯃꯥꯡꯒꯤ ꯚꯤꯗꯤꯑꯣꯗ ꯀꯩꯅꯣ, ꯕꯥꯁꯀꯥꯟꯗꯤ ꯍꯥꯏꯃꯤꯀꯣ, ꯕꯥꯁꯀꯥꯟꯗꯤ ꯆꯟꯗ꯭ꯔꯄꯨꯔꯗ ꯑꯩꯈꯣꯏ ꯆꯥꯛꯀꯧꯕ ꯆꯠꯂꯨꯕꯗꯣ, ꯑꯗꯣ ꯃꯣꯏꯒꯤ ꯀꯥꯡꯕꯨꯗꯣ ꯉꯁꯤꯃꯨꯛ ꯑꯩꯈꯣꯏꯒꯤ ꯁꯤꯒ ꯂꯥꯛꯏꯕ, ꯉꯥꯏꯍꯜꯂꯛꯏꯕ ꯖꯥꯔꯤꯕꯣꯟꯗꯀꯣ, ꯖꯥꯔꯤꯕꯣꯟ ꯂꯥꯛꯏꯕ ꯃꯐꯝꯗꯨꯒ꯫ ꯑꯗꯣ ꯑꯗꯨꯒꯤ ꯄ꯭ꯔꯣꯒ꯭ꯔꯥꯝꯅꯦ꯫ ꯑꯗꯣ ꯍꯧꯖꯤꯛꯁꯦ ꯄꯨꯡ 11ꯃꯨꯛ ꯇꯥꯗꯣꯔꯦꯕꯀꯣ꯫ ꯑꯩꯈꯣꯏꯅ ꯅꯍꯥꯟ ꯊꯦꯡꯕ ꯑꯗꯨꯃꯥꯏꯅꯗꯤ ꯊꯦꯡꯉꯔꯣꯏ, ꯃꯣꯏ ꯍꯧꯖꯤꯛ ꯊꯨꯡꯉꯔꯅꯦꯕꯀꯣ꯫ ꯑꯗꯣ ꯃꯣꯏ ꯊꯨꯡꯉꯕꯒꯤ ꯃꯇꯥꯡꯗꯣ ꯃꯌꯥꯝ ꯌꯦꯡꯉꯁꯤ꯫ ꯑꯗꯨꯝ ꯃꯦꯃꯣꯔꯤ ꯑꯣꯏꯍꯧꯅꯕ ꯚꯤꯗꯤꯑꯣꯁꯦ ꯑꯗꯨꯝ ꯊꯥꯒꯠꯀꯦꯕꯀꯣ꯫ ꯑꯩꯒꯤ ꯏꯅꯨꯆꯥꯒ ꯂꯣꯏꯁꯤꯟꯅ ꯂꯣꯏꯔꯦ꯫ ꯁꯤꯒꯅꯤꯅ ꯌꯨꯝꯗꯅꯤꯅ ꯑꯩꯈꯣꯏ ꯑꯆꯝꯕ ꯑꯗꯨꯝ ꯁꯦꯠꯂꯦ꯫ ꯑꯗꯣ ꯑꯩꯒꯤ ꯃꯆꯨꯁꯤꯗꯤ ꯏꯁꯪ ꯁꯪꯒꯗ꯭ꯔꯥ ꯒ꯭ꯌꯥꯟ ꯑꯃ ꯇꯥꯗ꯭ꯔꯦ꯫ ꯏꯅꯨꯆꯥꯒꯤ ꯑꯩꯒꯤꯅ ꯃꯆꯨꯅ ꯏꯉꯥꯡ ꯉꯥꯡꯕ꯫ ꯄꯤꯡꯅꯤ, ꯀꯩꯁꯨ ꯉꯥꯡꯗꯦ꯫ ꯑꯗ ꯑꯩꯒꯤ ꯃꯣꯏ ꯎꯒꯤ ꯌꯥꯏꯕꯀꯣ꯫ ꯑꯗꯣ ꯌꯦꯡꯁꯤ ꯃꯊꯪꯒꯤ ꯚꯤꯗꯤꯑꯣ꯫ ꯂꯥꯛꯑꯣ, ꯏꯟꯗꯣꯆꯥ꯫ ꯂꯩꯁꯥꯕꯤꯁꯤꯡ ꯑꯝꯇ ꯚꯤꯗꯤꯑꯣ ꯅꯝꯈꯤꯒꯦ, ꯑꯝꯇ ꯃꯅꯨꯡ ꯆꯪꯉꯦ꯫ ꯏꯟꯆꯥ, ꯂꯥꯛꯑꯣ, ꯃꯅꯨꯡ ꯆꯪꯉꯨꯁꯤ꯫ ꯏꯟꯆꯥ꯫ ꯏꯁ, ꯑꯩꯉꯣꯟꯗ ꯈꯪꯉꯝꯒꯅꯤꯗ, ꯈꯪꯖꯤꯟꯅꯗꯕ ꯁꯥꯔꯤꯔꯥ ꯀꯩꯅꯣꯝ ꯇꯧꯔꯤꯅꯦ꯫ ꯑꯩꯈꯣꯏ ꯃꯧ ꯗ꯭ꯔꯦꯁ ꯍꯣꯡꯗꯣꯛꯇ꯭ꯔꯤ ꯍꯥꯏꯕ, ꯁꯤꯒ ꯂꯩꯔꯤ꯫ ꯅꯄꯥꯝꯒꯤ ꯀꯥꯡꯕꯨ ꯂꯥꯛꯇꯣꯔꯦ, ꯀꯝꯗꯧꯒꯦ ꯋꯥꯈꯟꯗꯣ? ꯃꯧꯒꯤ ꯃꯆꯦ ꯃꯟꯖꯦ ꯂꯥꯡꯃꯟꯒꯤꯅ ꯚꯤꯗꯤꯑꯣꯗ ꯑꯃꯐꯥꯎ ꯌꯥꯎ ꯐꯪꯗ꯭ꯔꯦ꯫ ꯃꯃꯥꯡꯗꯁꯨ ꯌꯥꯎꯗ꯭ꯔꯦ꯫ ꯍꯥ, ꯇꯣꯝꯕꯤ, ꯀꯩ ꯐꯥꯎꯒꯦ ꯍꯥꯏꯕ? ꯅꯍꯥꯟꯗꯤ ꯀꯞꯄ ꯀꯞꯄꯒ ꯀꯩꯅꯣ ꯇꯧꯔꯦ ꯍꯥꯏꯕ, ꯑꯗꯨꯝ ꯉꯁꯤꯅ ꯑꯃꯨꯛ ꯀꯞꯄꯒ ꯂꯩꯍꯧꯗꯣꯔꯦ꯫ ꯄꯥ ꯀꯦꯟꯖꯈꯤꯅꯤꯀꯣ, ꯀꯞꯆꯅꯨ, ꯉꯁꯤ ꯄꯥ ꯍꯥꯞꯄꯣꯏꯗ꯭ꯔꯣ? ꯇꯣꯝꯕꯤ, ꯏꯆꯦꯃꯟꯒ ꯅꯪꯒ ꯑꯃꯨꯛ ꯄꯨꯟꯗ꯭ꯔꯤ, ꯁꯤ ꯂꯥꯛꯑꯣ꯫ ꯄꯨꯟꯅ ꯀꯩꯅꯣ ꯇꯧꯔꯒꯦ, ꯚꯤꯗꯤꯑꯣ ꯂꯧꯍꯧꯔꯒꯦ ꯍꯥꯏꯕ, ꯄꯨꯟꯅ ꯑꯗꯨꯝ ꯅꯝꯍꯧꯔꯒꯦ꯫ ꯃꯌꯥꯝꯁꯤꯅ ꯑꯩꯈꯣꯏꯒꯤ ꯃꯧꯒꯤ ꯃꯆꯦꯃꯟ, ꯑꯗ ꯁꯤꯒ ꯆꯪꯈ꯭ꯔꯦ ꯃꯧꯒꯤ ꯃꯀꯨꯕꯣꯛ꯫ ꯑꯗꯩ ꯏꯟꯗꯣꯆꯥꯅ ꯃꯧꯒꯤ ꯃꯅꯦꯝꯕꯣꯛ, ꯉꯁꯤ ꯏꯟꯗꯣꯆꯥꯒ ꯁꯤ ꯃꯦꯃꯣꯔꯤꯅꯦꯕ ꯑꯩꯅ ꯅꯝꯃꯤꯕ ꯚꯤꯗꯤꯑꯣꯁꯦ꯫ ꯑꯗꯩ ꯁꯤꯅ ꯑꯩꯈꯣꯏꯒꯤ ꯏꯟꯗꯣꯆꯥꯒꯤ ꯃꯧꯄꯥꯒꯤ ꯃꯧ꯫ ꯑꯣꯆꯦ, ꯀꯌꯥꯝ ꯀꯨꯏꯔꯦ ꯂꯥꯛꯄ? ꯍꯥꯏ ꯇꯧꯔꯣ, ꯎꯅꯔꯗꯤ ꯍꯥꯏ ꯇꯧꯔꯣ꯫ ꯑꯩ ꯃꯅꯨꯡꯗ ꯃꯊꯛꯇ ꯂꯩꯕ꯭ꯔꯥ ꯀꯩꯅꯣꯝ ꯇꯧꯔꯤ꯫ ꯏꯟꯗꯣꯆꯥꯁꯤꯡ ꯀꯌꯥꯝ ꯀꯨꯏꯔꯦ ꯂꯥꯛꯄ? ꯄꯣꯇꯦ, ꯍꯥꯏ ꯇꯧꯔꯣ꯫ ꯍꯥꯏ ꯇꯧꯔꯣ, ꯅꯣꯏ ꯅꯍꯥꯟ ꯌꯥꯍꯧꯗ꯭ꯔꯦ ꯍꯥꯏꯕ꯫ ꯁꯤꯗꯅ ꯑꯩꯈꯣꯏ ꯅꯦꯅꯦꯅꯤꯁꯦ꯫ ꯑꯩꯒꯤ ꯚꯤꯗꯤꯑꯣ ꯌꯦꯡꯕ꯭ꯔꯥ ꯅꯦꯅꯦ? ꯑꯃꯨꯛ ꯌꯦꯡꯖꯗ꯭ꯔꯤꯕ? ꯑꯗꯣ ꯍꯣꯔꯦꯟ ꯌꯦꯡꯍꯟꯒꯦꯀꯣ꯫ ꯑꯗꯣ ꯃꯣꯏ ꯍꯣꯔꯦꯟ ꯃꯧꯒꯤ ꯀꯥꯡꯕꯨ ꯊꯨꯡꯈ꯭ꯔꯦ ꯍꯥꯏꯕꯀꯣ꯫ ꯑꯣꯈꯤꯒꯦ ꯍꯧꯖꯤꯛ꯫ ꯂꯥ, ꯑꯣꯈꯤꯁꯦ꯫ ꯃꯌꯥꯝ ꯍꯧꯖꯤꯛ ꯃꯧꯒꯤ ꯀꯥꯡꯕꯨ ꯊꯨꯡꯈꯔꯦ꯫ ꯑꯩꯈꯣꯏ ꯃꯧꯒ ꯃꯆꯦꯃꯟꯒ ꯑꯣꯛꯄ ꯊꯣꯛꯏꯑꯕ꯫ ꯂꯣꯏꯗꯦ, ꯂꯣꯏꯗꯦ꯫ ꯐꯖꯩ, ꯐꯖꯩ꯫ ꯑꯩꯈꯣꯏꯒꯤ ꯂꯩꯔꯛꯅꯤꯁꯦ꯫ ꯃꯃꯣꯟꯁꯨ ꯆꯪꯉꯦꯅꯦ, ꯍꯥ, ꯃꯃꯣꯟ ꯍꯥꯏ ꯀꯧꯔꯣ, ꯍꯥꯏ꯫ ꯌꯨꯝꯒꯤ ꯊꯪꯅꯕꯗ ꯂꯩꯕꯅꯦꯕ꯫ ꯃꯃꯣ, ꯃꯤ ꯂꯥꯛꯑꯦ ꯑꯗꯨꯒ ꯍꯧꯖꯤꯛꯐꯥꯎ ꯂꯣꯏꯁꯤꯟꯗ꯭ꯔꯤꯕꯣ? ꯕꯥ, ꯕꯥ, ꯃꯤ ꯊꯨꯡꯉꯔꯦ ꯍꯥꯏ꯫ ꯑꯩꯉꯣꯟꯗꯁꯨ ꯑꯃꯨꯛꯇꯪ ꯀꯥꯞꯄꯤꯔꯛꯑꯣ ꯍꯥꯏꯕ꯫ ꯑꯗꯨ ꯊꯨꯡꯉꯔꯦ꯫ ꯑꯩꯈꯣꯏ ꯅꯦꯔꯨꯕꯅꯤ ꯅꯝꯗ꯭ꯔꯤꯅꯦ꯫ ꯅꯍꯥꯟꯒꯤꯅ ꯗ꯭ꯔꯦꯁ ꯑꯃ, ꯉꯁꯤꯅ ꯗ꯭ꯔꯦꯁ ꯑꯃ꯫ ꯏꯟꯗꯣꯆꯥ, ꯑꯁꯤꯅ ꯃꯧꯒꯤ ꯀꯩꯅꯣ? ꯃꯅꯦꯝꯍꯟ꯫ ꯃꯅꯦꯝꯍꯟ꯫ ꯑꯁꯤꯅ ꯅꯦꯅꯦ, ꯃꯧꯒꯤ ꯃꯀꯨꯕꯣꯛꯀꯤ ꯃꯆꯦ, ꯅꯦꯅꯦ꯫ ꯂꯩꯁꯥꯕꯤꯁꯤꯡ ꯊꯣꯛꯄ ꯌꯥꯏ ꯁꯣꯝꯗ꯫ ꯊꯣꯛꯂꯣ, ꯊꯣꯛꯂꯣ, ꯐꯖꯩꯕ꯫ ꯔꯅꯤꯇꯥ, ꯌꯥꯝ ꯉꯟꯅ ꯂꯥꯛꯈ꯭ꯔꯦꯗ꯫ ꯋꯥꯔꯦ, ꯁꯦꯠꯇꯤꯡꯒ ꯇꯧꯊꯔꯅ ꯉꯁꯤ ꯌꯥꯝ ꯐꯖꯔꯦꯕꯣ꯫ ꯑꯩꯈꯣꯏ ꯍꯧꯖꯤꯛ ꯃꯣꯏ ꯕꯥꯁꯀꯥꯟꯗꯤꯒꯤ ꯀꯥꯡꯕꯨꯁꯤꯡ ꯉꯥꯏꯔꯦꯕ, ꯃꯣꯏ ꯊꯨꯡꯉꯔꯦ ꯍꯥꯏ꯫ ꯃꯌꯥꯝꯅ ꯑꯦꯝ ꯕꯖꯥꯔ, ꯑꯦꯝ ꯕꯖꯥꯔ ꯍꯥꯏꯁꯦ ꯁꯦ ꯑꯦꯝ ꯕꯖꯥꯔꯁꯤꯒ ꯂꯩꯔꯦ꯫ ꯀꯌꯥꯝ ꯑꯩꯈꯣꯏ ꯌꯨꯝ ꯃꯃꯥꯡꯗ꯫ ꯑꯦꯝ ꯕꯖꯥꯔ ꯌꯨꯝ ꯃꯃꯥꯡꯗ ꯂꯩꯔꯦ ꯁꯤꯗ꯫ ꯅꯪ ꯀꯗꯥꯏꯒꯤꯅꯣ, ꯕꯦ? ꯕꯦ-ꯑꯣꯄꯤꯒꯤꯔꯥ? ꯕꯦ-ꯑꯣꯄꯤꯒꯤ ꯂꯩꯁꯥꯕꯤ ꯃꯌꯥꯝ꯫ ꯃꯣꯏꯒꯤ, ꯀꯩꯅꯣ, ꯕꯥꯁꯀꯥꯅꯤꯒꯤ ꯀꯥꯡꯕꯨ ꯊꯨꯡꯉꯔꯦ꯫ ꯃꯣꯏ ꯒꯥꯔꯤ ꯀꯌꯥ ꯂꯥꯛꯏꯅꯣ ꯈꯪꯗꯦ, ꯒꯥꯔꯤ ꯑꯍꯨꯝ ꯂꯥꯛꯏ ꯃꯣꯏꯒꯤꯁꯦ꯫ ꯃꯣꯏ ꯃꯤ ꯀꯌꯥ ꯂꯥꯛꯏꯅꯣꯗꯤ ꯈꯪꯗꯦ꯫ ꯋꯥꯍꯪ ꯌꯥꯝꯃꯤ, ꯒꯥꯔꯤ ꯑꯍꯨꯝꯅꯤ ꯂꯥꯛꯏꯁꯤꯅ꯫ ꯃꯣꯏ ꯃꯤ ꯀꯌꯥꯒ ꯂꯥꯛꯏꯕ? 17ꯈꯛ꯫ ꯑꯩꯈꯣꯏꯅ ꯅꯍꯥꯟ 21 ꯆꯠꯂꯤꯔꯣ? 25꯫ ꯑꯣ, ꯃꯣꯏꯅ ꯄꯤꯛꯊꯔꯛꯏꯕ꯫ ꯃꯣꯏꯅ 17, ꯑꯩꯈꯣꯏꯅ ꯃꯤ 25꯫ ꯁꯤꯗꯁꯨ ꯃꯤꯁꯇꯤ ꯄꯣꯔꯛꯑꯦ꯫ ꯑꯝꯇ ꯊꯥꯗꯧ꯫ ꯄꯨꯠꯇꯨ꯫ ꯑꯩ ꯏꯆꯥꯅꯨꯄꯤꯁꯦ ꯃꯁꯛ ꯈꯪꯉꯨꯗ꯭ꯔꯦꯅꯦ꯫ ꯅꯍꯥꯟꯅ ꯗ꯭ꯔꯦꯁ ꯑꯃ, ꯉꯁꯤꯅ ꯗ꯭ꯔꯦꯁ ꯑꯃ꯫ ꯅꯪ ꯅꯥꯆꯣꯝꯗꯣ ꯏꯟꯖꯥꯡ ꯅꯥꯄꯤꯒ ꯌꯥꯝ ꯄꯣꯔꯛꯑꯦꯅꯦ꯫ ꯃꯣꯏ ꯅꯤꯌꯣꯝ ꯑꯣꯏ ꯃꯥꯜꯂꯦ ꯅꯠꯇ꯭ꯔꯥ? ꯑꯣ, ꯑꯣ, ꯑꯣ꯫ ꯌꯥꯝ ꯆꯪꯉꯦ ꯑꯩꯈꯣꯏ ꯕꯥꯁꯀꯥꯟꯗꯤ ꯆꯟꯗ꯭ꯔꯄꯨꯔꯒꯤ ꯑꯩꯈꯣꯏ ꯏꯟꯗꯣꯝꯆꯥꯁꯤꯡ ꯆꯪꯉꯦ꯫ ꯑꯗꯒꯤ ꯃꯃꯥꯁꯨ ꯆꯪꯉꯛꯑꯦ꯫ ꯑꯇꯩꯗꯤ ꯃꯁꯛ ꯈꯪꯗ꯭ꯔꯦ꯫ ꯑꯁꯤꯅ ꯑꯩꯈꯣꯏ ꯃꯧꯒꯤꯅꯦ, ꯃꯄꯥ꯫ ꯑꯍꯥꯟꯕ ꯁꯪꯒꯣꯏꯗ꯫ ꯑꯗꯨꯐꯥꯎ ꯆꯪꯗꯖꯥꯠꯂꯣ, ꯆꯆꯥ? ꯑꯩꯅ ꯀꯗꯥꯏ ꯂꯩꯁꯥꯕꯤꯅꯣ ꯈꯜꯂꯤ, ꯅꯥꯒꯤꯔꯦ ꯕꯕꯤ꯫ ꯍꯣꯏ, ꯂꯥꯛꯑꯣꯗꯅ꯫ ꯍꯣꯏ, ꯆꯦ, ꯂꯥꯛꯑꯣ꯫ ꯃꯣꯏ ꯃꯤ 17 ꯂꯥꯛꯏ ꯍꯥꯏꯌꯦ꯫ ꯑꯩꯈꯣꯏ ꯅꯍꯥꯟ ꯆꯠꯄꯅ ꯃꯤ 25ꯅꯦꯕ꯫ ꯑꯣ, ꯁꯣꯝꯗ ꯀꯩꯅꯣ ꯂꯥꯏꯄꯣꯠ ꯊꯝꯈ꯭ꯔ ꯃꯥꯜꯂꯦ꯫ ꯅꯣꯏ ꯁꯣꯝꯗ ꯆꯪꯗꯣꯏꯕ꯫ ꯃꯌꯥꯝ, ꯑꯩꯈꯣꯏꯒꯤ ꯆꯥꯕ ꯊꯛꯄ ꯇꯧꯗꯣꯏꯁꯦ, ꯄ꯭ꯔꯣꯒ꯭ꯔꯥꯝꯁꯦ ꯁꯤꯒ ꯇꯧꯗꯣꯏꯅꯦꯕ ꯑꯩꯈꯣꯏ ꯀꯀꯥ ꯍꯣꯏꯗ꯫ ꯇꯥꯆꯧ? ꯃꯣꯏ ꯍꯧꯖꯤꯛ ꯆꯪꯉꯦ꯫ ꯀꯀꯥꯁꯤꯡ, ꯑꯩꯈꯣꯏ ꯏꯇꯩꯁꯨ ꯌꯥꯎꯔꯝꯃꯤ, ꯃꯥꯃꯣ ꯌꯥꯎꯔꯝꯃꯤ꯫ ꯃꯥꯃꯣ, ꯀꯌꯥꯝ ꯀꯨꯏꯔꯦ ꯂꯥꯛꯄ? ꯉꯥꯏꯍꯥꯛ ꯑꯣꯏꯔꯦ ꯍꯥꯏꯔꯣ? ꯃꯥꯝꯖꯥꯏꯃꯗꯤ? ꯃꯥꯝꯖꯥꯏꯃ, ꯀꯌꯥꯝ ꯀꯨꯏꯔꯦ ꯂꯥꯛꯄ? ꯑꯩꯈꯣꯏ ꯏꯇꯩꯗꯤ? ꯏꯇꯩ, ꯀꯌꯥꯝ ꯀꯨꯏꯔꯦ ꯂꯥꯛꯄ? ꯑꯣ, ꯑꯩꯈꯣꯏ ꯀꯀꯥꯁꯨ ꯂꯥꯛꯑꯕꯣ? ꯀꯌꯥꯝ ꯀꯨꯏꯔꯒꯦ? ꯍꯧꯖꯤꯛꯇ ꯂꯥꯛꯏꯔꯣ? ꯑꯣ꯫ ꯑꯩꯈꯣꯏꯒꯤ ꯉꯁꯤꯒꯤ ꯙꯃꯥꯟꯁꯤꯒ ꯂꯩꯔꯦ꯫ ꯋꯥꯔꯦ꯫ ꯑꯩꯈꯣꯏ ꯇꯥꯗꯣꯁꯤꯒ ꯐꯝ ꯂꯩꯔꯦ꯫ ꯕꯆꯨ ꯍꯥꯏꯅ ꯀꯧꯔꯣꯔꯥ? ꯑꯁ, ꯑꯩꯈꯣꯏ ꯃꯥꯝꯇꯣꯟ ꯁꯥꯟꯅ, ꯃꯥꯝꯇꯣꯟ, ꯃꯥꯝꯇꯣꯟ ꯍꯥꯏ ꯇꯧꯔꯣꯅꯦ꯫ ꯋꯥꯔꯦ꯫ ꯑꯩꯈꯣꯏ ꯏꯅꯨꯆꯥ ꯊꯣꯛꯂꯦ꯫ ꯏꯅꯨꯆꯥ, ꯍꯧꯖꯤꯛꯇ ꯊꯣꯛꯂꯛꯏꯔꯣ? ꯏꯅꯥꯎ, ꯀꯌꯥꯝ ꯀꯨꯏꯔꯒꯦ ꯂꯥꯛꯄ? ꯑꯩꯈꯣꯏꯒꯤ ꯈꯨꯟꯒꯤ ꯏꯟꯗꯣꯝꯆꯥꯁꯤꯒ ꯂꯩꯔꯦ꯫ ꯃꯊꯛ ꯀꯥꯈꯠꯈ꯭ꯔꯦ꯫ ꯁꯤꯒ ꯑꯩꯈꯣꯏꯒꯤ ꯈꯨꯟꯒꯤ ꯑꯍꯟꯁꯤꯡꯁꯤꯒ ꯐꯝꯃꯦ꯫ ꯁꯣꯝꯗꯅ ꯃꯣꯏꯒꯤ ꯕꯥꯁꯀꯥꯟꯗꯤꯗꯩ ꯂꯥꯛꯄ ꯑꯍꯟꯁꯤꯡꯗꯣ, ꯃꯣꯏꯁꯤꯒ ꯐꯝꯃꯦ꯫ ꯑꯩꯈꯣꯏ ꯅꯦꯅꯦꯁꯤ ꯅꯍꯥꯟ ꯆꯠꯄ ꯌꯥꯎꯍꯧꯗ꯭ꯔꯦ꯫ ꯊꯤꯕꯅꯕ꯫ ꯊꯤ ꯌꯥꯝ꯫ ꯃꯌꯥꯝ ꯅꯍꯥꯟ ꯕꯥꯁꯈꯥꯟꯗꯤꯗꯁꯨ ꯃꯣꯏꯅ ꯑꯩꯈꯣꯏ ꯊꯨꯡꯉꯕꯒ ꯑꯗꯨꯝ ꯈꯤꯔꯒ ꯅꯤꯝꯀꯤꯒ ꯄꯤꯖꯔꯛꯄꯗꯣ, ꯑꯗꯣ ꯁꯤꯗꯁꯨ ꯑꯗꯨꯝ ꯁꯦꯝꯅꯦꯕ꯫ ꯁꯤꯗꯁꯨ ꯑꯗꯨꯝ ꯄꯤꯖꯔꯤ ꯈꯤꯔꯒ ꯅꯤꯝꯀꯤꯒ꯫ ꯑꯗꯣ ꯃꯍꯥꯎꯕꯨꯗꯤ ꯈꯪꯗꯦ ꯀꯔꯝꯕꯅ ꯍꯦꯟꯒꯗꯕ꯫ ꯁꯤꯅ ꯂꯩꯁꯥꯕꯤꯁꯤꯡꯅ ꯄꯨꯊꯣꯔꯛꯑꯦꯕ꯫ ꯋꯥꯈꯛꯀꯤꯅꯤꯅꯅꯦ꯫ ꯌꯦꯡꯉꯨꯁꯦ, ꯇꯝꯄꯥꯛꯁꯦ ꯄꯥꯟꯕ꯫ ꯑꯩꯈꯣꯏ ꯆꯦꯇꯣꯟ ꯑꯣꯏ ꯃꯥꯜꯂꯦ꯫ ꯆꯦꯇꯣꯟ, ꯄꯣꯇꯦꯟ꯫ ꯂꯩꯁꯥꯕꯤꯅ ꯀꯥꯏꯅꯣ ꯁꯦ? ꯁꯤ ꯂꯩꯁꯥꯕꯤꯁꯤꯅꯅꯦ, ꯏꯟꯗꯣꯆꯥ ꯅꯨꯅꯨꯒꯤꯅꯦ, ꯃꯧꯄꯥꯒꯤ ꯃꯆꯥꯅꯨꯄꯤ ꯑꯅꯤ, ꯍꯧꯖꯤꯛ ꯆꯍꯤ 2 ꯃꯈꯥꯏ꯫ ꯆꯍꯤ ꯈꯪꯍꯧꯔꯣꯏ ꯃꯇꯝꯁꯨ꯫ ꯌꯥꯝ ꯃꯣꯏ ꯁꯣꯝꯗ ꯄꯤꯕ ꯑꯣꯏꯅ ꯑꯃꯨꯛ ꯃꯁꯛ ꯐꯖꯕꯅꯤꯀꯣ ꯂꯩꯁꯥꯕꯤꯁꯦ꯫ ꯏꯍꯦꯟ ꯍꯦꯜꯂꯤꯕꯣ꯫ ꯂꯧꯔꯣ꯫ ꯑꯩ ꯑꯝꯇ ꯊꯥꯡꯗꯕꯤꯔꯝꯃꯨꯅ꯫ ꯌꯥꯔꯦ, ꯌꯥꯔꯦ꯫ ꯐꯖꯩ, ꯐꯖꯩ꯫ ꯏꯆꯥꯅꯨꯄꯤꯅ ꯏꯍꯦꯟ ꯍꯦꯟꯈꯔꯦ꯫ ꯀꯩꯅꯣꯝ ꯇꯧꯅꯀꯣ꯫ ꯃꯥꯃꯣꯅ ꯑꯃꯨꯛ ꯃꯤꯁꯇꯤ ꯌꯦꯟꯅꯕ ꯄꯣꯔꯛꯑꯦ꯫ ꯃꯣꯏ ꯁꯣꯝꯗꯒꯤ ꯄꯨꯔꯛꯄ ꯃꯤꯁꯇꯤꯗꯣ꯫ ꯁꯣꯝꯗꯒꯤ ꯃꯅꯝ ꯅꯝꯃꯦꯕ꯫ ꯅꯠꯇ꯭ꯔꯥ? ꯚꯤꯗꯤꯑꯣꯁꯦ ꯁꯦꯝꯅꯤ, ꯀꯣꯟꯇꯦꯟꯁꯦ꯫ ꯑꯃꯕꯨ ꯌꯦꯡꯊꯣꯛꯑꯒ ꯌꯦꯡꯁꯤꯟꯅꯅꯤ꯫ ꯑꯃꯅ ꯅꯍꯥꯟ ꯕꯥꯁꯀꯥꯟꯗꯤꯗ ꯆꯠꯂ ꯆꯥꯔꯨꯕ꯫ ꯉꯁꯤꯅ ꯖꯥꯔꯤꯕꯣꯟ ꯕꯕꯥꯅ ꯂꯥꯛꯑ ꯆꯥꯕ ꯅꯠꯇ꯭ꯔꯣ? ꯁꯦꯝ꯫ ꯁꯦ ꯊꯝ꯫ ꯁꯦ ꯊꯝ꯫ ꯁꯦ ꯑꯩꯒꯤ ꯁꯔꯨꯛꯅꯤ꯫ ꯑꯩꯒꯤ ꯁꯔꯨꯛ ꯃꯤꯁꯇꯤ꯫ ꯆꯥꯃꯣꯁ ꯇꯥꯈ꯭ꯔꯃꯤꯅ ꯑꯝꯇ ꯈꯨꯠꯅ ꯍꯨ ꯍꯥꯏꯕ ꯈꯤꯔꯗꯣ꯫ ꯍꯨ ꯍꯥꯏꯕ ꯑꯝꯇꯪ꯫ ꯍꯨ, ꯍꯨ꯫ ꯆꯥꯃꯣꯁ ꯊꯥꯗꯈ꯭ꯔ ꯈꯨꯠꯅ ꯆꯥꯎ ꯍꯥꯏꯕ ꯈꯤꯔꯗꯣ꯫ ꯋꯥ꯫ ꯀꯥꯏ ꯄꯨꯖꯝꯗꯣꯏꯕ? ꯌꯨꯝꯂꯥꯏꯗ꯫ ꯃꯌꯥꯝꯁꯤꯅ ꯑꯩꯈꯣꯏꯒꯤ ꯃꯣꯏ ꯁꯥꯒꯩꯒꯤ ꯌꯨꯝꯂꯥꯏꯗ ꯀꯠꯅꯕꯅꯤ ꯍꯩꯔꯨꯛꯁꯦ꯫ ꯏꯆꯦ ꯃꯪ ꯆꯠꯇꯣꯏꯔꯣ? ꯑꯣ, ꯑꯣ, ꯆꯠꯊꯣꯔꯣ, ꯆꯠꯊꯣꯔꯣ꯫ ꯌꯨꯝ ꯂꯥꯏ ꯈꯨꯔꯨꯝꯕ ꯆꯠꯈ꯭ꯔꯦ꯫ ꯆꯥꯛ ꯊꯥꯔꯦ꯫ ꯆꯪꯉꯨꯁꯤ ꯂꯥꯎ꯫ ꯁꯪꯒꯣꯏ ꯃꯊꯛꯇ ꯆꯥꯕꯒꯤ ꯐꯝꯅꯔꯦ꯫ ꯃꯣꯏ ꯃꯦꯃꯣꯔꯤ ꯑꯣꯏꯅ ꯂꯩꯍꯧꯗꯣꯔꯝꯃꯤ ꯚꯤꯗꯤꯑꯣꯁꯤꯡꯁꯦ꯫ ꯑꯍꯟ ꯑꯍꯨꯝꯁꯦ ꯚꯤꯗꯤꯑꯣ ꯅꯝꯕꯤꯍꯧꯒꯦ꯫ ꯑꯁ, ꯅꯨꯡꯁꯥꯅ ꯀꯔꯤꯝ ꯎꯗ꯭ꯔꯦꯗ꯫ ꯁꯣꯝꯗꯒꯤ ꯃꯣꯏ ꯁꯣꯝꯗꯒꯤ ꯂꯥꯛꯄ, ꯕꯥꯁꯀꯥꯟꯗꯤꯗꯒꯤ ꯂꯥꯛꯄ ꯑꯩꯈꯣꯏꯒꯤ ꯃꯤꯁꯤꯡꯈꯩꯁꯦ ꯂꯥꯛꯑꯦ꯫ ꯂꯩꯁꯥꯕꯤꯁꯨ ꯌꯥꯎꯔꯤ ꯃꯥꯜꯂꯦ꯫ ꯂꯥꯎ, ꯂꯥꯎ꯫ ꯉꯁꯤꯒꯤ ꯆꯥꯛꯂꯨꯛꯁꯤꯅ ꯁꯤꯒ ꯂꯩꯔꯦ꯫ ꯍꯋꯥꯏ ꯊꯣꯡꯕ, ꯄꯥꯐꯣꯔ ꯊꯣꯡꯕ, ꯔꯧ, ꯑꯗꯩ ꯉꯧꯊꯣꯡ, ꯁꯤꯡꯖꯨ, ꯉꯥ ꯃꯔꯤꯡꯒ ꯉꯧꯕ꯫ ꯃꯌꯥꯝ ꯍꯧꯖꯤꯛꯅꯦ ꯆꯥꯛ ꯆꯥꯕꯒꯤ ꯀꯟꯅ ꯂꯥꯡꯅꯔꯤꯉꯩꯗ ꯑꯩꯒ ꯁꯨꯅꯤꯇꯥꯒ ꯚꯤꯗꯤꯑꯣ ꯅꯝꯍꯧꯈꯤꯒꯦ꯫ ꯑꯗꯣ ꯑꯩꯈꯣꯏꯅꯤꯒꯤ ꯆꯥꯛꯂꯨꯛꯁꯤꯗ ꯂꯩꯔꯦꯕ꯫ ꯆꯥꯛ ꯆꯥꯅꯕ ꯇꯧꯔꯤꯕ꯫ ꯁꯨꯅꯤꯇꯥꯒꯤꯅ ꯁꯤꯒ ꯂꯩꯔꯦ, ꯑꯩꯒꯤꯅ ꯁꯤꯒ ꯂꯩꯔꯦ꯫ ꯁꯣꯝꯗꯁꯨ ꯃꯌꯥꯝ ꯐꯝꯅꯈ꯭ꯔꯦ꯫ ꯆꯥꯔꯝꯗꯥꯏꯁꯦ ꯂꯥꯡꯅꯔꯤ ꯃꯌꯥꯝꯁꯦ꯫ ꯉꯥ ꯍꯥꯞꯄꯝꯃꯕꯣ ꯉꯥ ꯃꯔꯤ? ꯆꯥꯔꯣ꯫ ꯆꯥꯎ, ꯆꯥꯎ꯫ ꯍꯜꯂꯒꯦꯔꯣ, ꯍꯜꯂꯒꯦꯔꯣ? ꯍꯜꯂꯒꯦꯔꯣ ꯍꯥꯏꯕ? ꯆꯥꯛ ꯏꯟꯖꯥꯡ ꯀꯃꯥꯏꯅ ꯇꯧꯈꯤꯒꯦ? ꯍꯜꯂꯒꯦ꯫ ꯕꯥꯏ ꯕꯥꯏ, ꯕꯥꯏ ꯕꯥꯏ꯫ ꯗꯈꯤꯅꯥ ꯇꯧꯕ ꯂꯣꯏꯔꯒ ꯆꯥ ꯊꯛꯅꯕ ꯗꯈꯤꯅꯥ ꯇꯧꯔꯦ꯫ ꯃꯌꯥꯝꯁꯤ ꯗꯈꯤꯅꯥ ꯇꯧꯔꯦ, ꯑꯗꯨꯒ ꯃꯣꯏꯁꯨ ꯅꯍꯥꯟ ꯑꯩꯈꯣꯏꯗ ꯄꯩꯁꯥ ꯇꯧꯔꯛꯄꯅꯦꯕꯀꯣ, ꯑꯗꯣ ꯑꯩꯈꯣꯏ ꯁꯤꯈꯩꯁꯨ ꯑꯗꯨꯝ ꯄꯩꯁꯥ ꯑꯣꯏꯅ ꯇꯧꯔꯦ, ꯆꯠꯅꯕꯤ ꯃꯇꯨꯡ ꯏꯟꯅꯅꯦꯀꯣ, ꯁꯨꯃꯥꯏꯅ ꯑꯗꯨꯝ ꯇꯧꯔꯦ꯫ ꯆꯥ ꯄꯨꯔꯛꯏꯔꯣ ꯕꯦꯝ? ꯑꯦꯗꯚꯥꯟꯁ ꯑꯣꯏꯅ ꯆꯥ ꯄꯨ ꯍꯥꯏ꯫ ꯍꯧꯕꯗ ꯃꯥꯡꯉ ꯆꯪꯉꯦ꯫ ꯃꯧꯒ ꯗꯃꯥꯟꯒ ꯈꯨꯔꯝꯕꯗ ꯑꯗꯨꯝ ꯚꯤꯗꯤꯑꯣꯁꯦ ꯂꯣꯏꯁꯤꯟ ꯌꯥꯔꯦ꯫ ꯃꯧꯒ ꯗꯃꯥꯟꯒ ꯈꯨꯔꯝꯃꯨꯔꯦ꯫ ꯃꯃꯥ ꯐꯥꯒꯤ ꯇꯧꯔꯦ꯫ ꯔꯦꯗꯤꯗ ꯂꯩꯔꯝꯃꯦ ꯁꯤꯒ꯫ ꯑꯗꯣ ꯃꯌꯥꯝ ꯍꯧꯖꯤꯛ ꯃꯣꯏꯒꯤ ꯄꯣꯠ ꯇꯝꯕꯁꯨ ꯂꯣꯏꯔꯦ꯫ ꯄꯩꯁꯥ ꯑꯣꯏꯅ ꯇꯝꯃꯦꯕꯀꯣ꯫ ꯑꯗꯣ ꯑꯩ ꯗꯃꯥꯟ ꯃꯧ ꯈꯨꯔꯝꯈ꯭ꯔꯦ꯫ ꯑꯗꯣ ꯍꯧꯖꯤꯛ ꯆꯥ, ꯑꯗꯣ ꯍꯧꯖꯤꯛ ꯚꯤꯗꯤꯑꯣꯁꯤꯁꯨ ꯃꯇꯥꯡꯁꯤꯒ ꯑꯗꯨꯝ ꯊꯝꯃꯒꯦ꯫ ꯁꯤꯒ ꯂꯣꯏ ꯂꯩꯔꯝꯃꯤ, ꯆꯥ ꯊꯛꯄ ꯃꯤ ꯑꯃꯅ꯫ ꯂꯩꯁꯥꯕꯤ ꯁꯤꯒ ꯂꯩꯔꯝꯃꯤ ꯌꯦꯡꯉꯨ꯫ ꯂꯧꯔꯝꯅꯦ꯫ ꯑꯩ ꯆꯥ ꯍꯥꯎꯋꯦ, ꯈꯨꯍꯥꯎ ꯑꯃꯅꯤ꯫ ꯑꯩ ꯏꯆꯥꯅꯨꯄꯤꯅ ꯂꯣꯟꯕ ꯆꯥꯅꯤ꯫ ꯑꯃꯨꯛꯇꯪ ꯆꯤꯡꯉꯨ ꯍꯥꯏꯕ꯫ ꯌꯥꯔꯕ? ꯅꯠꯇ꯭ꯔꯤꯈꯩ ꯃꯥ ꯌꯥꯔꯣꯏ, ꯀꯪꯉꯦ꯫ ꯑꯩ ꯆꯤꯡꯕ꯫ ꯃꯌꯥꯝ ꯃꯣꯏ ꯍꯧꯖꯤꯛ ꯑꯩꯈꯣꯏꯒꯤ ꯊꯧꯔꯝ ꯄꯨꯝꯅꯃꯛ ꯂꯣꯏꯅꯔꯕꯅꯤꯅ ꯍꯟꯗꯒꯤ ꯇꯧꯔꯦ꯫ ꯂꯥꯎꯋꯦ, ꯊꯤꯟꯕꯤꯔꯨꯁꯦ꯫ ꯏꯅꯝꯃ ꯂꯣꯏꯔꯕ? ꯁꯦ, ꯅꯪꯁꯨ ꯊꯤꯟꯕ ꯊꯣꯛꯇꯣꯏꯔꯣ? ꯂꯥꯎ, ꯊꯤꯟꯕꯤꯔꯨꯁꯤ ꯂꯥꯎ꯫ ꯑꯍꯟ ꯆꯤꯡꯊꯣꯛꯅꯔꯦ ꯃꯌꯥꯝ꯫ ꯐꯔꯦ, ꯐꯔꯦ, ꯑꯗꯣ ꯂꯥꯡꯅꯁꯤꯕ꯫ ꯉꯁꯤ ꯅꯨꯡꯉꯥꯏꯇꯦ, ꯀꯞ ꯀꯞꯅ ꯆꯠꯈ꯭ꯔꯦ, ꯅꯨꯡꯉꯥꯏꯇ꯭ꯔꯦ꯫ ꯐꯔꯦ, ꯐꯔꯦ꯫ ꯄꯨꯔꯛꯀꯦ, ꯄꯨꯔꯛꯀꯦ꯫ ꯀꯞꯄꯁꯤ ꯅꯨꯡꯉꯥꯏꯇ꯭ꯔꯦ, ꯍꯧꯖꯤꯛ ꯍꯜꯂꯝꯗꯥꯏꯅꯤꯅ꯫ ꯈꯔ ꯃꯆꯥꯅꯨꯄꯤ ꯑꯣꯏꯍꯧꯕꯗꯣ ꯅꯨꯡꯉꯥꯏꯇ꯭ꯔꯦ꯫ ꯍꯣꯏ, ꯍꯣꯏ꯫ ꯍꯣꯏ, ꯍꯣꯏ, ꯍꯣꯏ꯫ ꯉꯁꯤꯗꯤ ꯈꯔꯕꯨ ꯉꯟꯅ ꯍꯜꯂꯕ ꯈꯪꯗꯦ, ꯑꯩꯈꯣꯏ ꯅꯍꯥꯟ ꯂꯥꯛꯄꯗꯨꯅ ꯊꯦꯡꯕ꯭ꯔꯥ ꯈꯪꯗꯦꯅꯦ꯫ ꯃꯣꯏꯅ ꯉꯁꯤ ꯍꯜꯂꯤꯁꯤꯅ ꯈꯔ ꯉꯜꯂꯕ ꯈꯪꯗꯦ꯫ ꯈꯔ ꯉꯟꯅ ꯍꯟꯈꯤꯕꯅ ꯐꯩꯗ, ꯏꯪꯕ ꯃꯇꯝꯅꯤꯅ꯫ ꯒꯥꯔꯤ ꯀꯌꯥꯅꯣ ꯂꯥꯛꯏꯁꯦ? ꯑꯍꯨꯝꯒ ꯂꯥꯛꯑꯦ꯫ ꯑꯍꯨꯝ?